ꯊꯧꯕꯥꯜ ꯗꯤꯁꯇ꯭ꯔꯤꯛ ꯈꯣꯡꯖꯣꯝ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯇꯦꯟꯊꯥ ꯈꯨꯟꯖꯥꯎꯗ ꯍꯧꯈꯤꯕ ꯇꯥꯡ 1ꯒꯤ ꯅꯨꯡꯊꯤꯜ ꯄꯨꯡ 5:30ꯔꯣꯝ ꯇꯥꯕꯗ ꯆꯍꯤ 60ꯔꯣꯝ ꯁꯨꯔꯕ ꯁꯥꯒꯩꯒꯤ ꯃꯄꯜ ꯊꯣꯛꯄ ꯑꯃꯅ ꯆꯍꯤ 12ꯒꯤ ꯅꯨꯄꯤ ꯃꯆꯥ ꯑꯃꯕꯨ ꯐꯝꯂꯥꯟꯅꯕꯤꯔꯝꯕꯒꯤ ꯊꯧꯗꯣꯛ ꯑꯗꯨꯗ ꯆꯦꯟꯅꯔꯤꯕ ꯇꯦꯟꯊꯥ ꯈꯨꯟꯖꯥꯎ ꯃꯈꯥ ꯂꯩꯀꯥꯏꯗꯒꯤ ꯅꯥꯎꯔꯦꯝ ꯕꯤꯁꯝꯕꯣꯔ ꯉꯁꯤ ꯊꯧꯕꯥꯜꯒꯤ CJM ꯀꯣꯔꯠꯇ ꯄꯨꯊꯣꯛꯈ꯭ꯔꯦ ꯑꯃꯗꯤ ꯖꯨꯗꯤꯁꯤꯌꯦꯜ ꯔꯤꯃꯥꯟꯗ ꯅꯨꯃꯤꯠ 15ꯅꯤ ꯖꯦꯜꯗ ꯊꯥꯖꯤꯟꯈ꯭ꯔꯦ ꯍꯥꯏꯔꯤ꯫ ꯔꯦꯄꯤꯁ ꯕꯤꯁꯝꯕꯣꯔ ꯉꯁꯤ ꯀꯣꯔꯠꯇ ꯄꯨꯊꯣꯔꯛꯀꯅꯤ ꯍꯥꯏꯕ ꯇꯥꯕꯗꯒꯤ ꯊꯧꯗꯣꯛ ꯑꯁꯤꯒ ꯃꯔꯤ ꯂꯩꯅꯅ ꯁꯦꯝꯈꯤꯕ JAC, ꯅꯤꯉꯣꯜ ꯂꯨꯞ ꯇꯦꯟꯊꯥ ꯑꯃꯗꯤ ꯇꯦꯟꯊꯥ ꯑꯀꯣꯏꯕꯗ ꯂꯩꯔꯤꯕ ꯀ꯭ꯂꯕ ꯑꯃꯁꯨꯡ ꯇꯦꯟꯊꯥꯒꯤ ꯃꯁꯤꯡ ꯌꯥꯝꯂꯕ ꯃꯤꯌꯥꯝꯅ ꯑꯌꯨꯛ ꯄꯨꯡ 10ꯔꯣꯝ ꯇꯥꯕꯗ ꯂꯥꯛꯇꯨꯅ ꯀꯣꯔꯠꯇ ꯊꯣꯝꯖꯤꯜꯂꯛꯈꯤ꯫ "We want justice, ꯃꯔꯥꯜ ꯂꯩꯕ ꯆꯩꯔꯥꯛ ꯄꯤꯌꯨ" ꯍꯥꯏꯅ ꯊꯥꯕ ꯄ꯭ꯂꯦꯀꯥꯔꯗꯁꯤꯡ ꯄꯥꯏꯗꯨꯅ ꯈꯣꯜꯂꯥꯎ ꯀꯌꯥꯃꯔꯨꯝ ꯂꯥꯎꯈꯤ꯫ ꯃꯤꯌꯥꯝꯒꯤ ꯏꯍꯧ ꯑꯗꯨꯕꯨ ꯂꯥꯛꯁꯤꯟꯅꯕ ꯍꯣꯠꯅꯕꯗ ꯄꯨꯂꯤꯁꯀꯤ ꯃꯥꯏꯀꯩꯗꯒꯤ ꯇꯤꯌꯥꯔ ꯒ꯭ꯌꯥꯁ ꯁꯦꯜ ꯀꯥꯞꯇꯨꯅ ꯇꯥꯟꯈꯥꯏꯅꯕ ꯍꯣꯠꯅꯕꯗ ꯃꯤꯑꯣꯏ ꯑꯅꯤ ꯁꯣꯛꯄꯗꯒꯤ ꯗꯤꯁꯇ꯭ꯔꯤꯛ ꯍꯣꯁꯄꯤꯇꯥꯜ ꯊꯧꯕꯥꯜꯗ ꯄꯨꯈꯠꯇꯨꯅ ꯂꯥꯌꯦꯡꯈꯤ꯫ ꯀꯣꯔꯠꯇꯒꯤ ꯕꯤꯁꯝꯕꯣꯔ ꯄꯨꯈ꯭ꯔꯕ ꯃꯇꯨꯡ ꯃꯤꯌꯥꯝꯒꯤ ꯏꯔꯥꯡ ꯅꯦꯝꯊꯈꯤ꯫ ꯊꯧꯗꯣꯛ ꯑꯗꯨꯗ ꯁꯣꯛꯂꯕ ꯑꯅꯤ ꯑꯗꯨꯗꯤ ꯃꯥꯏꯕꯝ ꯗꯥꯁꯨ, ꯆꯍꯤ 55, ꯑꯃꯁꯨꯡ ꯅꯤꯡꯊꯧꯖꯝ ꯏꯆꯜ, ꯆꯍꯤ 35ꯅꯤ ꯍꯥꯏꯔꯤ꯫ JACꯒꯤ ꯁꯦꯀ꯭ꯔꯦꯇꯔꯤ M ꯁꯅꯥꯇꯣꯝꯕꯤꯅ ꯐꯣꯡꯗꯣꯔꯛꯄꯗ, ꯃꯅꯥꯎ ꯅꯨꯄꯥꯒꯤ ꯃꯆꯥ ꯐꯥꯎꯕ ꯅꯠꯇꯕ ꯃꯤꯠꯌꯦꯡ ꯌꯦꯡꯕ ꯉꯝꯕ ꯁꯥꯒꯤ ꯂꯤꯆꯠ ꯆꯠꯂꯕ ꯕꯤꯁꯝꯕꯣꯔ ꯁꯤꯕꯒꯤ ꯗꯟꯗꯤ ꯄꯤꯕꯤꯒꯗꯕꯅꯤ, ꯃꯍꯥꯛ ꯃꯤꯔꯛꯇ ꯊꯝꯕ ꯌꯥꯔꯣꯏ, ꯃꯍꯥꯛꯄꯨ ꯆꯞ ꯆꯥꯕ ꯗꯟꯗꯤ ꯐꯪꯍꯟꯒꯗꯕꯅꯤ, ꯗꯟꯗꯤ ꯄꯤꯗ꯭ꯔꯤ ꯐꯥꯎꯕ ꯈꯣꯡꯖꯪ ꯀꯌꯥ ꯆꯪꯁꯤꯟꯈꯤꯒꯅꯤ ꯐꯣꯡꯗꯣꯔꯛꯈꯤ꯫ ꯊꯥ ꯑꯁꯤꯒꯤ 1ꯗ ꯇꯦꯟꯊꯥ ꯈꯨꯟꯖꯥꯎ ꯃꯈꯥ ꯂꯩꯀꯥꯏꯗ ꯃꯁꯥꯒꯤ ꯆꯍꯤ 12 ꯈꯛ ꯉꯥꯏꯔꯤꯕꯤ ꯀ꯭ꯂꯥꯁ 7 ꯇꯝꯂꯤꯕꯤ ꯃꯍꯩꯔꯣꯏ ꯅꯨꯄꯤ ꯃꯆꯥ ꯑꯃꯕꯨ ꯃꯄꯜ ꯊꯣꯛꯄ ꯑꯃꯅ ꯀꯌꯥꯔꯛ ꯍꯟꯅ ꯐꯝꯂꯥꯟꯅꯕꯤꯈ꯭ꯔꯦ ꯍꯥꯏꯗꯨꯅ ꯂꯩꯀꯥꯏ ꯃꯤꯌꯥꯝ ꯆꯪꯗꯨꯅ ꯐꯨꯗꯨꯅ ꯋꯥꯔꯛꯈ꯭ꯔꯕ ꯅꯥꯎꯔꯦꯝ ꯕꯤꯁꯝꯕꯣꯔ ꯁꯤꯕꯒꯤ ꯆꯩꯔꯥꯛ ꯄꯤꯕꯤꯌꯨ ꯍꯥꯏꯅ ꯅꯨꯄꯤ ꯃꯆꯥ ꯑꯗꯨꯒꯤ ꯑꯄꯣꯛꯄ ꯃꯃꯥ ꯕꯤꯃꯣꯂꯥꯅ ꯄꯦꯟꯗꯕ ꯋꯥꯐꯝ ꯀꯌꯥ ꯐꯣꯡꯗꯣꯔꯛꯂꯤ꯫ ꯊꯧꯕꯥꯜ ꯏꯃꯥꯒꯤ ꯖꯦꯅꯔꯦꯜ ꯁꯦꯀ꯭ꯔꯦꯇꯔꯤ ꯏꯃꯥ ꯁꯅꯥꯇꯣꯝꯕꯤꯅ ꯐꯣꯡꯗꯣꯔꯛꯄꯗ, ꯅꯨꯄꯤ ꯃꯆꯥ ꯑꯁꯤ ꯀ꯭ꯂꯥꯁ 7 ꯇꯝꯂꯤ꯫ ꯃꯍꯥꯛ ꯀ꯭ꯂꯥꯁ 6 ꯇꯝꯂꯤꯉꯩꯗꯒꯤ ꯍꯧꯖꯤꯛ ꯐꯥꯎꯕ ꯆꯍꯤ ꯑꯃꯒ ꯃꯈꯥꯏꯔꯣꯝ ꯑꯁꯦ ꯀꯤꯍꯟ ꯈꯪꯍꯟꯗꯨꯅ ꯀꯌꯥꯔꯛ ꯍꯟꯅ ꯄꯤꯛꯂꯤꯕ ꯑꯉꯥꯡ ꯑꯁꯤ ꯏꯖꯠ ꯇꯦꯝꯁꯤꯡꯅꯈꯤ ꯍꯥꯏꯕ ꯑꯁꯤ ꯌꯥꯝꯅ ꯐꯠꯇꯕ ꯂꯤꯆꯠ ꯑꯃꯅꯤ꯫ ꯅꯨꯄꯥ ꯑꯁꯤ ꯇꯦꯟꯊꯥ ꯈꯨꯟꯗ ꯂꯩꯕꯁꯨ ꯌꯥꯔꯣꯏ, ꯁꯤꯕꯒꯤ ꯗꯟꯗꯤ ꯄꯤꯒꯗꯕꯅꯤ ꯍꯥꯏꯅ ꯐꯣꯡꯗꯣꯔꯛꯈꯤ꯫ ꯅꯤꯡꯁꯤꯡꯕ ꯌꯥꯕ ꯊꯧꯗꯣꯛ ꯊꯣꯛꯄ ꯅꯨꯃꯤꯠ ꯑꯗꯨꯃꯛꯇꯗ ꯃꯤꯌꯥꯝꯅ ꯐꯨꯕꯗꯒꯤ ꯔꯦꯄꯤꯁ ꯕꯤꯁꯝꯕꯣꯔ ꯌꯥꯝꯅ ꯊꯤꯅ ꯁꯣꯛꯈꯤ꯫ ꯃꯤꯌꯥꯝꯅ ꯁꯤꯔꯦ ꯍꯥꯏꯗꯨꯅ ꯂꯩꯅꯔꯤꯉꯩꯗ ꯄꯨꯂꯤꯁ ꯂꯥꯛꯂꯕ ꯃꯇꯨꯡ ꯊꯧꯕꯥꯜ ꯗꯤꯁꯇ꯭ꯔꯤꯛ ꯍꯣꯁꯄꯤꯇꯥꯜꯗ ꯄꯨꯈꯠꯂꯒ ꯉꯝꯗꯕꯗꯒꯤ ꯁꯤꯖ ꯍꯣꯁꯄꯤꯇꯥꯜꯗ ꯑꯃꯨꯛ ꯄꯨꯈꯠꯇꯨꯅ ꯂꯥꯏꯀꯟꯅꯗꯨꯅ ꯂꯥꯛꯅꯈꯤꯕꯅꯤ꯫ ꯕꯤꯁꯝꯕꯣꯔꯒꯤ ꯃꯁꯥ ꯈꯔ ꯐꯔꯛꯄꯗꯒꯤ ꯉꯁꯤ ꯀꯣꯔꯠꯇ ꯄꯨꯊꯣꯔꯛꯈꯤꯕꯅꯤ ꯍꯥꯏꯔꯤ꯫ ꯑꯔꯣꯏꯕꯗ ꯚꯤꯗꯤꯑꯣ ꯑꯁꯤꯕꯨ ꯌꯦꯡꯕꯤꯔꯕ ꯈꯨꯗꯤꯡꯃꯛꯄꯨ ꯑꯃꯨꯛ ꯍꯟꯅ ꯊꯥꯒꯠꯆꯔꯤ꯫